Madugi, Pupu Tomba haiduna ngangliba adu thajaroge tawbune hekta yadina tawrise achumba hekta oirame haiba mana aigi nupi tharogi maramda hairiba singdu achumba loina oiramgadawrini masigi nupi se ai sungta ek thajaba ngamdeba Ta thambau Pukri mapan sida na tomda kaidoram libano wakhal nungaitaba malida Akhoi ni hana thengnakrabane unakhidri adubu aidi nang yamunna khangi ta thambaudi masak matausu yamna phajaba mabuksu yamna phaba nupani ado nangdi tharu laurubadagi pungmang hikmanglabani Nangbu tharo khangrane karigi khangdane madi isau yamna langi mapuksu phatti aduga masaksu thibani manane asuk mapuk phakraba masak matau phajakraba ta thambause ta thi taoina tawbibase aidi yamna nungaiteda ta thambauga yengnaruradi tharodi yadreda nangbuluna tawbigadaba aduga sakju suwatabi aikhoigumbi ama lauradi hek phagadaba Nangi wahai singje tabada aise naha khangoi oithorokpadongna hek tawida adu ta thambo nang horen ahing athengbada kewa makhongda lao aikhoi anigi oiba wari yam sanagadaba leire aina ngairamdoini ko hoi hoi ai soidana laki ish masigi nupi sidi masak onthokna phajakreda masigi nupi se ai khangna sandaba yadre Hai, nupi, nangsi nangi nupa ingonda taksi kasi leitene. Ngangning badagang, puning badapu, nang yamna padrabani ko nang. Masipum namakse karidagi thoklibano khangbro nangse nasana nasabu nupani kaina khanjarido maduna thokali bangaktani Ngasidi ai othokna masak mato phajakrabi nupi ama thingnari. Othokna su ingtapkhre. Man hairiba aise othokna sak phajakre haine. Nangonda nasak phajai hariba nupidu isam samba nupidi oiram loine kok sakpa nupi soidana oiramgani makok sakpi Nupidu na hairakpada nangsi nasaksu thi isausu yamna langi aduga nabuksu phati haine khanabasu yamna hogali hai o chume man harido yam chume swaidane peng nganglido leptradine hojiksu ai amuk irang haura dawni ko nang ai irang haura dawni harisini yare be mai pele nangale bina ba inga maro aine atopa nupi ama lauraga ne nungaina ingna singna ne ai laikhrage ho laibiruro nang apamba dum taw adubu ne laikai sida but anauba ma thokle haribase nang simadi kawdaba phaiko but su ne mamai mamit ke saladi yam phajabani chatpi khro Ta thambau aikhoi ni ngasi ahing unasi hairaga nangdi nungai na tumdana laithok laboire lao ai nang lakpa ngairiye lao lae ai nang unaba soidana laani nang ai bungairamko karino nathanta angawbadawna nokphe tawraga lae ka haridubu kanadano kaisu natida mangda cheran turan khara ubadudha
ꯆꯣꯔꯣꯟ ꯁꯨꯝ ꯂꯣꯟꯕ ꯑꯣꯏꯔꯤꯅꯤ ꯌꯥꯔꯦ ꯌꯥꯔꯦ ꯇꯨꯝꯃꯣ ꯇꯨꯝꯃꯣ ꯅꯀꯣꯛꯇꯨꯗ ꯐꯠꯇꯕ ꯃꯌꯥꯝ ꯈꯟꯗꯅ ꯂꯩꯔꯕꯅꯤꯅ ꯇꯨꯝꯕ ꯐꯥꯎꯕ ꯍꯦꯛ ꯁꯦꯔꯥꯟ ꯇꯨꯔꯥꯟ ꯉꯥꯡꯂꯒ ꯇꯨꯝꯃꯤꯅꯤꯅꯦꯀꯣ ꯇꯧꯖ ꯁꯥꯏꯁꯦ ꯇꯨꯝꯗꯤ ꯇꯨꯝꯈ꯭ꯔ ꯃꯥꯜꯂꯦ ꯁꯤ ꯌꯧꯔꯗꯤ ꯑꯩ ꯇꯞꯅ ꯊꯣꯛꯍꯧꯔꯒꯦ ꯃꯥꯅ ꯇꯨꯝꯈ꯭ꯔꯤꯉꯩꯁꯤꯗ ꯑꯩ ꯊꯣꯛꯍꯧꯔꯒꯦꯕ ꯃꯁꯤꯒꯤ ꯅꯨꯄꯥꯁꯤꯅ ꯑꯃꯝꯕ ꯊꯦꯡꯁꯤꯗ ꯑꯃꯨꯛ ꯀꯗꯥꯏꯗ ꯆꯠꯂꯤꯖꯥꯠꯅꯣ ꯉꯁꯥꯏ ꯅꯨꯡꯊꯤꯜꯗ ꯑꯩꯅ ꯊꯦꯡꯅꯈꯤꯕ ꯂꯩꯁꯥꯕꯤꯗꯣ ꯃꯁꯛꯇꯤ ꯁꯥꯊꯤꯅ ꯐꯖꯕꯅꯤꯍꯦ ꯃꯥꯒ ꯌꯦꯡꯅꯔꯨꯔꯗꯤ ꯊꯔꯣꯗꯤ ꯂꯧꯈꯠꯄ ꯁꯨꯡꯌꯥ ꯌꯥꯗ꯭ꯔꯦ ꯃꯁꯛ ꯃꯇꯧꯅ ꯃꯔꯣꯜ ꯑꯃ ꯐꯖꯔꯤꯕ ꯋꯥꯉꯥꯡ ꯁꯉꯥꯡꯅ ꯃꯔꯣꯜ ꯑꯃ ꯐꯖꯕꯅꯦ ꯑꯩꯉꯣꯟꯗꯒꯁꯦ ꯑꯣꯟꯊꯣꯛꯅ ꯅꯨꯡꯁꯤꯅ ꯊꯣꯠꯅ ꯅꯧꯅ ꯋꯥ ꯉꯥꯡꯂꯛꯈ꯭ꯔꯖꯥꯠꯅꯤ ꯊꯔꯣꯒꯨꯝꯕꯤ ꯅꯨꯄꯤ ꯅꯠꯇꯦꯕ ꯂꯩꯁꯥꯕꯤꯗꯨꯅ ꯍꯥꯏꯔꯛꯄ ꯀꯦꯋꯥ ꯃꯈꯣꯡꯗꯤ ꯌꯧꯔꯦ ꯃꯥꯕꯨ ꯁ꯭ꯋꯥꯏꯗ ꯂꯩꯕꯗꯤ ꯎꯗꯦꯅꯦ ꯍꯣꯏꯃ ꯍꯩꯃ ꯇꯥ ꯊꯝꯕꯧ ꯑꯩ ꯎꯔꯒ ꯀꯔꯤꯒꯤꯅꯣ ꯅꯪꯅ ꯈꯪꯂꯤꯗꯨꯕꯣ ꯈꯪꯕ ꯅꯠꯇꯦꯗ ꯅꯪꯉꯣꯟꯗꯕꯨ ꯑꯩꯅ ꯀꯃꯥꯏꯅ ꯈꯪꯗꯣꯏꯅꯣ ꯑꯗꯨꯗꯤ ꯇꯥ ꯊꯝꯕꯧ ꯑꯩꯒꯤ ꯏꯇꯨꯡ ꯏꯜꯂꯛꯎ ꯁ꯭ꯋꯥꯏꯁꯤꯗ ꯑꯩꯈꯣꯏꯅꯤꯒꯤ ꯑꯣꯏꯕ ꯑꯔꯣꯟꯕ ꯋꯥꯔꯤ ꯁꯥꯟꯅꯕ ꯌꯥꯗꯦ ꯃꯤꯅ ꯇꯥꯈꯤꯅꯤꯌꯦ ꯂꯥꯛꯎ ꯇꯥꯕꯤꯕ꯭ꯔꯣ ꯅꯪꯕꯨ ꯀꯗꯥꯏꯗ ꯂꯩꯒꯦ ꯍꯣ ꯑꯩꯅ ꯀꯧꯔꯤꯁꯤꯕꯨ ꯇꯥꯕ꯭ꯔꯣ ꯃꯁꯤꯗꯤ ꯊꯔꯣꯒꯤ ꯈꯣꯟꯖꯦꯜ ꯃꯥꯜꯂꯤꯗ ꯏꯁ ꯑꯊꯦꯡꯕ ꯑꯍꯤꯡꯁꯤꯗ ꯀꯗꯥꯏ ꯌꯧꯅ ꯆꯠꯈ꯭ꯔꯕꯅꯣ ꯈꯪꯗꯦꯅꯦꯁꯦ ꯍꯧꯖꯤꯛꯄꯨ ꯑꯩꯅ ꯊꯤꯔꯨꯗꯧꯔꯤꯁꯤꯕꯨ ꯀꯗꯥꯏꯗꯅꯣꯕ ꯅꯍꯥꯟ ꯃꯈꯣꯏꯅ ꯑꯩꯒꯤ ꯏꯅꯥꯛꯇ ꯂꯥꯛꯂꯝꯕꯗꯨ ꯀꯔꯤꯒꯨꯝꯕ ꯈꯔꯗꯤ ꯁꯣꯏꯗꯅ ꯂꯩꯔꯦꯁꯦ ꯈꯪꯕꯕꯨꯗꯤ ꯑꯩꯗꯤ ꯅꯍꯥꯟꯅ ꯈꯪꯉꯤꯗ ꯈꯨꯟꯁꯤꯗ ꯂꯩꯔꯤꯕ ꯃꯤꯑꯣꯏ ꯑꯌꯥꯝꯕ ꯃꯊꯣꯡ ꯑꯃ ꯏꯆꯥ ꯆꯥꯗꯦꯅꯦ ꯃꯈꯣꯏꯒꯤ ꯃꯇꯧꯁꯤꯅ ꯐꯠꯇꯕ ꯊꯋꯥꯏ ꯀꯌꯥ ꯑꯃ ꯈꯨꯟꯁꯤꯗ ꯂꯥꯛꯅꯕꯒꯤ ꯃꯔꯝ ꯑꯣꯏꯍꯜꯂꯦ ꯇꯥ ꯊꯝꯕꯧ ꯅꯪ ꯅꯁꯥꯗꯣ ꯌꯥꯝꯅ ꯋꯥꯅ ꯎꯔꯤ ꯁ꯭ꯋꯥꯏꯁꯤꯗ ꯉꯥꯏꯍꯥꯛꯇꯪ ꯄꯣꯊꯥꯔꯝꯃꯣ ꯑꯩ ꯅꯪꯒꯤ ꯆꯥꯅꯅꯕ ꯑꯆꯥ ꯑꯊꯛ ꯈꯔ ꯂꯧꯔꯨꯈꯤꯒꯦꯀꯣ ꯀꯔꯤ ꯑꯍꯥꯎꯕꯅꯣꯅꯦ ꯅꯪꯅ ꯑꯩꯉꯣꯟꯗ ꯄꯤꯖꯒꯗꯧꯔꯤꯕꯗꯨꯕꯣ ꯆꯥꯗꯅ ꯀꯔꯝꯅ ꯈꯪꯒꯗꯧꯔꯤꯕꯅꯣ ꯇꯥ ꯊꯝꯕꯧ ꯆꯥꯔꯒ ꯈꯪꯒꯗꯕꯅꯦ ꯑꯣ ꯍꯣꯏ ꯍꯣꯏ ꯑꯩꯗꯤ ꯉꯁꯤ ꯊꯔꯣꯒ ꯇꯞ ꯇꯥꯏ ꯈꯟꯅ ꯊꯣꯛꯎꯗꯅ ꯃꯥꯅ ꯑꯩꯕꯨ ꯌꯨꯝꯗ ꯆꯥꯛꯀ ꯑꯃꯠꯇ ꯄꯤꯖꯔꯛꯇꯦ ꯄꯨꯊꯣꯔꯛꯑꯣꯍꯦ ꯅꯪꯅ ꯊꯣꯡꯕ ꯆꯥꯛ ꯏꯟꯁꯥꯡ ꯑꯍꯥꯎꯕꯗꯣ ꯄꯨꯛ ꯊꯟꯅ ꯍꯦꯛꯇ ꯆꯥꯊꯣꯛꯂꯒꯦ ꯑꯗꯣ ꯇꯥ ꯊꯝꯕꯧ ꯍꯣꯔꯦꯟ ꯅꯪꯒꯤ ꯅꯨꯄꯤꯅ ꯅꯪꯕꯨ ꯀꯧꯗꯨꯅ ꯊꯤꯔꯛꯂꯕꯗꯤ ꯅꯪ ꯈꯨꯝꯕ ꯁꯨꯡꯌꯥ ꯌꯥꯗꯦꯀꯣ ꯀꯔꯤꯒꯨꯝꯕ ꯅꯪꯅ ꯈꯨꯝꯂꯕꯗꯤ ꯑꯩꯒ ꯅꯪꯒ ꯀꯥꯏꯅꯔꯦ ꯈꯪꯉꯣ ꯈꯨꯝꯃꯣꯏꯗ
ꯑꯩꯗꯤ ꯉꯁꯤꯗꯒꯤ ꯅꯪꯅ ꯍꯥꯏꯕ ꯂꯣꯏꯅ ꯌꯥꯔꯗꯣꯏꯅꯤ ꯃꯥꯅ ꯆꯥꯝꯃꯔꯛ ꯀꯧꯔꯁꯨ ꯑꯩꯗꯤ ꯁꯨꯈꯨꯝ ꯍꯦꯛ ꯈꯨꯝꯂꯔꯣꯏ ꯑꯗꯣ ꯑꯩꯈꯣꯏꯅꯤ ꯈꯪꯅꯔꯛꯏꯁꯦ ꯐꯅꯗꯤ ꯀꯨꯏꯔꯦ ꯑꯩꯗꯤ ꯅꯪꯒꯤ ꯃꯤꯡ ꯍꯧꯖꯤꯛ ꯐꯥꯎꯕ ꯈꯪꯗ꯭ꯔꯤꯅꯦ ꯏꯁ ꯇꯥ ꯊꯝꯕꯧꯁꯦ ꯅꯨꯄꯤꯗ ꯋꯥ ꯉꯥꯡꯕ ꯀꯥꯇꯤ ꯌꯥꯝ ꯍꯩꯀꯣ ꯈꯪꯅꯕꯅ ꯉꯁꯥꯏ ꯑꯌꯨꯛ ꯈꯛ ꯈꯪꯅꯔꯒ ꯑꯩꯈꯣꯏꯅꯤ ꯈꯪꯅꯕ ꯀꯨꯏꯔꯦ ꯀꯥꯏꯅ ꯑꯦ ꯑꯗꯨꯕꯨꯗꯤ ꯆꯨꯝꯅ ꯁꯨꯝ ꯍꯪꯕꯅꯤꯗ ꯑꯗꯣ ꯅꯪꯒꯤ ꯃꯤꯡ ꯀꯔꯤ ꯀꯧꯒꯦ ꯍꯥꯏꯔꯣꯗꯅ ꯑꯩꯒꯤ ꯃꯤꯡꯗꯤ ꯃꯇꯧ ꯂꯩꯕꯤ ꯀꯧꯏ ꯑꯣ ꯃꯇꯧ ꯂꯩꯕꯤ ꯅꯪꯒꯤ ꯁꯛꯀ ꯃꯤꯡꯒꯁꯦ ꯑꯣꯟꯊꯣꯛꯅ ꯆꯥꯟꯅꯈ꯭ꯔꯦ ꯃꯇꯧ ꯂꯩꯕꯤ ꯑꯗꯣ ꯑꯩ ꯋꯥ ꯑꯃ ꯍꯪꯒꯦꯅꯦ ꯅꯪꯒꯤ ꯌꯨꯝꯅ ꯀꯗꯥꯏꯗꯒꯤꯅꯣ ꯑꯗꯨꯒ ꯑꯩꯈꯣꯏ ꯑꯅꯤꯅ ꯃꯐꯝ ꯑꯁꯤꯗ ꯎꯅꯔꯤꯁꯤꯅ ꯀꯔꯤꯒꯤꯅꯣ ꯇꯥ ꯊꯝꯕꯧ ꯑꯩꯗꯤ ꯍꯥꯟꯅ ꯍꯥꯏꯖꯈ꯭ꯔꯕꯗꯨꯅꯤ ꯇꯥ ꯊꯝꯕꯧꯒ ꯑꯩꯒ ꯑꯩꯈꯣꯏ ꯑꯅꯤꯒꯤ ꯑꯣꯏꯕ ꯑꯔꯨꯕ ꯋꯥꯔꯤ ꯁꯥꯟꯅꯒꯗꯕ ꯌꯥꯝꯅ ꯂꯩ ꯑꯩꯒꯤ ꯋꯥꯔꯤ ꯑꯁꯦꯡꯕ ꯄꯨꯝꯅꯃꯛ ꯇꯥꯔꯕꯗꯤ ꯇꯥ ꯊꯝꯕꯧꯁꯨ ꯁꯣꯏꯗꯅ ꯀꯞꯀꯅꯤ ꯑꯗꯨꯕꯨ ꯇꯥ ꯊꯝꯕꯧꯗꯤ ꯑꯩꯕꯨ ꯊꯥꯖꯕꯤꯗ꯭ꯔꯕ ꯃꯥꯜꯂꯦ ꯁꯦ ꯃꯇꯧ ꯂꯩꯕꯤ ꯀꯞꯀꯅꯨꯁꯦ ꯑꯩ ꯅꯪꯉꯣꯟꯗ ꯂꯥꯟꯈ꯭ꯔꯦꯕ ꯑꯩ ꯅꯪꯅ ꯅꯨꯡꯉꯥꯏꯔꯣꯏꯗꯕ ꯋꯥꯍꯪ ꯑꯃꯠꯇ ꯍꯪꯂꯔꯣꯏ ꯀꯞꯀꯅꯨꯁꯦ ꯅꯪꯅ ꯀꯞꯄꯁꯤ ꯎꯔꯒ ꯑꯩ ꯌꯥꯝꯅ ꯅꯨꯡꯉꯥꯏꯇꯦ ꯃꯇꯧ ꯂꯩꯕꯤ ꯑꯗꯨꯗꯤ ꯇꯥ ꯊꯝꯕꯧ ꯑꯩ ꯇꯥ ꯊꯝꯕꯧꯅ ꯆꯥꯅꯕ ꯆꯥꯛ ꯏꯟꯁꯥꯡ ꯂꯧꯔꯨꯈꯤꯒꯦꯀꯣ ꯀꯌꯥꯗ ꯅꯨꯡꯁꯤꯔꯤꯅꯣ ꯌꯦꯡꯉꯨꯁꯦ ꯊꯔꯣꯒ ꯌꯦꯡꯅꯔꯨꯔꯗꯤ ꯑꯣꯟꯊꯣꯛꯅ ꯈꯦꯠꯅꯈ꯭ꯔꯦꯗꯀꯣ ꯀꯥꯟꯅꯗꯦꯁꯦ ꯊꯔꯣꯕꯨ ꯃꯄꯥꯟꯗ ꯊꯥꯗꯣꯛꯈ꯭ꯔꯒ ꯃꯥ ꯑꯣꯏꯅ ꯂꯧꯕꯅ ꯐꯔꯅꯤ ꯀꯌꯥꯗ ꯃꯊꯣꯡ ꯆꯥꯗ꯭ꯔꯤꯕ ꯅꯨꯄꯥꯅꯣꯅꯦꯁꯦ ꯃꯇꯝ ꯐꯠꯇꯦ ꯍꯥꯏꯗꯅ ꯅꯨꯃꯤꯠ ꯍꯦꯛ ꯇꯥꯕꯒ ꯌꯨꯝꯗꯒꯤ ꯀꯅꯥꯝꯇ ꯃꯄꯥꯟ ꯊꯣꯛꯅꯗ꯭ꯔꯕꯅꯦꯕꯁꯦ ꯑꯗꯨꯒ ꯌꯦꯡꯉꯨꯅꯦ ꯑꯍꯤꯡ ꯑꯊꯦꯡꯕꯁꯤꯗ ꯃꯥꯅ ꯆꯠꯂꯤꯁꯤꯕꯨ ꯀꯗꯥꯏꯗꯅꯣꯕ ꯈꯨꯟ ꯑꯁꯤꯗ ꯂꯩꯔꯤꯕ ꯅꯨꯄꯥ ꯈꯨꯗꯤꯡꯃꯛ ꯑꯩꯒꯤ ꯈꯨꯠꯇ ꯇꯥꯔꯅꯤ